ꯆꯅꯨꯗꯨ ꯃꯈꯥꯗ ꯇꯨꯔꯕꯁꯨ ꯑꯃꯨꯛ ꯍꯧꯒꯠꯇꯨꯅ ꯃꯕꯨꯡꯕꯨ ꯇꯥꯟꯅꯕꯅꯤ꯫ ꯑꯗꯨꯕꯨ ꯁꯒꯣꯜꯅ ꯀꯟꯅ ꯊꯧꯈꯤꯕꯅ ꯃꯇꯨꯡ ꯏꯟꯅꯕ ꯉꯝꯂꯝꯗꯦ꯫ ꯄꯥꯔꯤꯅ ꯄꯨꯔꯛꯈꯤꯕ ꯍꯨꯏ ꯑꯗꯨꯅꯁꯨ ꯍꯧꯅ ꯍꯧꯅ ꯈꯣꯡꯗꯨꯅ ꯂꯩ꯫ ꯆꯅꯨ ꯀꯞꯅ ꯀꯞꯅ ꯃꯃꯥꯕꯨ ꯅꯤꯡꯁꯤꯡꯂꯛꯏ꯫ ꯃꯃꯥꯗꯨ ꯏꯃꯨꯡꯗꯒꯤ ꯊꯣꯡ ꯍꯥꯡꯇꯣꯛꯎ ꯍꯥꯏꯗꯨꯅ ꯀꯟꯅ ꯂꯥꯎꯔꯝꯕꯅꯤ꯫ ꯃꯤꯀꯨꯞꯇꯨꯗꯗꯤ ꯃꯈꯥ ꯇꯥꯅ ꯃꯃꯥꯒꯤ ꯈꯣꯟꯖꯦꯜ ꯇꯥꯔꯛꯈꯤꯗ꯭ꯔꯦ꯫ ꯃꯍꯥꯛ ꯌꯥꯝꯅ ꯊꯨꯅ ꯆꯦꯟꯁꯤꯜꯂꯛꯇꯨꯅ ꯊꯣꯡ ꯑꯗꯨ ꯍꯥꯡꯇꯣꯛꯇꯨꯅ ꯏꯃꯨꯡꯗ ꯆꯦꯟꯁꯤꯜꯂꯛꯏ꯫ "ꯏꯃꯥ, ꯏꯃꯥ, ꯅꯪ ꯀꯩꯗꯧꯔꯒꯦ? ꯏꯃꯥ, ꯁꯦ ꯃꯤꯠ ꯄꯥꯡꯉꯣ!" ꯆꯅꯨ ꯉꯥꯏꯍꯥꯛꯇꯪ ꯑꯗꯨꯗ ꯀꯩꯗꯧꯒꯅꯤ ꯍꯥꯏꯕ ꯈꯪꯗꯦ꯫ ꯃꯃꯥꯅ ꯇꯧꯔꯤꯕ ꯑꯗꯨ ꯄꯥꯈꯠꯄ ꯍꯦꯟꯃꯟꯕꯅ ꯋꯥ ꯉꯥꯡꯒꯅꯤ, ꯀꯞꯀꯅꯤ ꯍꯥꯏꯕ ꯐꯥꯎꯕ ꯀꯥꯎꯈ꯭ꯔꯦ꯫ ꯃꯄꯥꯟꯗ ꯀꯟꯅ ꯆꯦꯟꯊꯣꯛꯇꯨꯅ, "ꯀꯅꯥ ꯀꯅꯥ ꯂꯩꯒꯦ? ꯑꯩꯒꯤ ꯏꯃꯥꯁꯦ ꯀꯩꯅꯣꯝ ꯇꯧꯈ꯭ꯔꯦ! ꯑꯩꯒꯤ ꯏꯃꯥꯒꯤ ꯃꯇꯦꯡ ꯑꯃꯨꯛꯇ ꯄꯥꯡꯕꯤꯌꯣ!" ꯂꯩꯀꯥꯏꯒꯤ ꯅꯨꯄꯤ ꯈꯔꯗꯤ ꯉꯁꯥꯏ ꯃꯈꯩ ꯅꯨꯄꯥ ꯃꯁꯦꯟ ꯈꯠꯅꯔꯤꯕ ꯑꯗꯨ ꯃꯅꯥꯛꯇ ꯆꯪꯁꯤꯟꯕ ꯀꯤꯕꯅ ꯇꯨꯃꯤꯟ ꯇꯨꯃꯤꯟ ꯌꯦꯡꯅꯔꯝꯕꯅꯤ꯫ ꯅꯨꯄꯥꯁꯤꯡ ꯑꯗꯨ ꯆꯠꯈꯤꯕꯒ ꯆꯅꯨꯅ ꯂꯥꯎꯔꯛꯄꯗꯨ ꯇꯥꯕꯒ ꯃꯈꯣꯏ ꯑꯅꯤ ꯑꯍꯨꯝꯗꯤ ꯆꯦꯟꯁꯤꯜꯂꯛꯏ꯫ ꯁꯣꯝꯗ ꯁꯒꯣꯜ ꯊꯧꯅ ꯊꯧꯅ ꯑꯕꯨꯊꯤꯅ ꯄꯥꯔꯤꯗ ꯀꯔꯦꯝꯅꯅ ꯍꯥꯏꯔꯛꯏ꯫ "ꯄꯥꯔꯤ, ꯅꯪꯗꯤ ꯅꯃꯥꯅ ꯆꯟ ꯌꯦꯡꯅꯤꯡ ꯆꯠꯈ꯭ꯔꯒ ꯁꯨꯡꯂꯥꯛ ꯂꯥꯛꯇ꯭ꯔꯤꯕ ꯀꯩꯒꯤꯅꯣ?" "ꯀꯔꯤꯒꯤꯅꯣ ꯅꯈꯣꯏꯅ ꯑꯩꯕꯨ ꯈꯨꯠ ꯄꯨꯟꯁꯤꯟꯗꯨꯅ ꯄꯨꯔꯤꯕꯁꯦ? ꯑꯩꯒꯤ ꯈꯨꯠꯇ ꯄꯨꯜꯂꯤꯕꯁꯦ ꯑꯃꯨꯛꯇ ꯊꯥꯗꯣꯛꯑꯣ." "ꯑꯩꯈꯣꯏꯅ ꯈꯨꯠ ꯈꯛꯇꯪ ꯄꯨꯟꯗꯨꯅ ꯄꯨꯔꯤꯕꯗꯣ ꯅꯪꯒꯤ ꯂꯥꯏꯕꯛ ꯌꯥꯝꯅ ꯐꯕꯅꯤ꯫ ꯃꯈꯣꯏ ꯑꯇꯩꯁꯤꯗ ꯑꯃꯨꯛꯇ ꯌꯦꯡꯉꯨ, ꯃꯈꯣꯏꯗꯤ ꯃꯈꯨꯠꯇ ꯅꯠꯇꯅ ꯃꯈꯣꯡꯁꯨ ꯌꯥꯎꯅ ꯄꯨꯜꯂꯤꯕꯁꯤꯅꯤ." "ꯑꯕꯨꯊꯤ, ꯀꯩꯒꯤꯅꯣ ꯅꯪꯅ ꯑꯩꯕꯨ ꯌꯦꯛꯅꯕ ꯑꯃꯒꯨꯝꯅ ꯈꯜꯂꯤꯕ? ꯑꯩ ꯅꯈꯣꯏꯒꯤ ꯈꯨꯠꯇꯒꯤ ꯆꯦꯟꯗꯨꯅ ꯀꯩꯁꯨ ꯆꯠꯂꯣꯏ꯫ ꯑꯩꯒꯤ ꯈꯨꯠꯇ ꯄꯨꯜꯂꯤꯕꯁꯦ ꯃꯁꯤꯗꯗꯤ ꯊꯥꯗꯣꯛꯄꯤꯌꯣ." "ꯑꯩꯈꯣꯏ ꯉꯝꯃꯣꯏꯀꯣ꯫ ꯑꯩꯈꯣꯏꯅ ꯅꯪꯕꯨ ꯐꯥꯕ ꯂꯥꯛꯂꯤꯕꯁꯦ ꯅꯤꯡꯊꯧꯅ ꯍꯥꯏꯕꯒꯤ ꯂꯥꯛꯄꯅꯤ꯫ ꯐꯥꯔꯒ ꯄꯨꯔꯛꯄ ꯃꯤꯕꯨ ꯆꯦꯛꯁꯤꯟꯗꯦ ꯍꯥꯏꯗꯨꯅ ꯑꯩꯈꯣꯏꯕꯨ ꯑꯃꯨꯛ ꯉꯥꯡꯕꯤꯔꯗꯤ ꯀꯝꯗꯧꯅꯤ?" ꯃꯈꯣꯏ ꯃꯌꯥꯝꯗꯒꯤ ꯒ꯭ꯌꯥꯟ ꯈꯔ ꯇꯥꯕ ꯅꯨꯄꯥ ꯑꯃꯅ, "ꯄꯥꯔꯤ, ꯅꯉꯣꯟꯗ ꯑꯩꯈꯣꯏꯅ ꯅꯨꯡꯉꯥꯏꯇꯕ ꯁꯥꯎꯅꯤꯡꯕ ꯀꯩꯁꯨ ꯂꯩꯇꯦ꯫ ꯑꯩꯈꯣꯏꯗꯤ ꯅꯤꯡꯊꯧꯅ ꯇꯥꯎꯊꯔꯛꯄ ꯌꯥꯊꯪꯅꯤ, ꯃꯍꯥꯛꯀꯤ ꯌꯥꯊꯪꯒꯤ ꯃꯇꯨꯡ ꯏꯟꯅ ꯂꯥꯛꯄꯅꯤ꯫ ꯐꯔꯦ, ꯅꯪꯒꯤ ꯅꯈꯨꯠꯇ ꯄꯨꯜꯂꯤꯕꯗꯣ ꯂꯧꯊꯣꯛꯂꯒꯦ꯫ ꯑꯗꯨꯕꯨ ꯅꯪ ꯆꯦꯟꯈꯤꯒꯦ ꯍꯥꯏꯅꯗꯤ ꯈꯟꯒꯅꯨꯀꯣ꯫ ꯍꯣꯔꯦꯟ ꯀꯣꯅꯨꯡ ꯌꯧꯔꯝꯗꯥꯏꯗ ꯑꯃꯨꯛ ꯄꯨꯟꯒꯦ." ꯑꯁꯨꯝꯅ ꯃꯍꯥꯛꯀꯤ ꯃꯈꯨꯠꯇ ꯄꯨꯜꯂꯤꯕ ꯊꯧꯔꯤ ꯑꯗꯨ ꯂꯧꯊꯣꯛꯄꯤꯔꯝꯃꯤ꯫ ꯉꯁꯥꯏ ꯄꯥꯔꯤꯒ ꯈꯠꯅꯈꯤꯕ ꯊꯄꯥꯒꯤ ꯃꯤꯑꯣꯏꯁꯤꯡ ꯑꯗꯨꯅ ꯎꯁꯤꯠꯇꯅ ꯍꯥꯏꯔꯛꯏ꯫ "ꯅꯈꯣꯏꯅ ꯑꯩꯈꯣꯏꯕꯨ ꯐꯥꯗꯨꯅ ꯄꯨꯔꯤꯕꯁꯦ ꯀꯩꯁꯨ ꯀꯥꯟꯅꯔꯣꯏ꯫ ꯂꯩꯕꯥꯛ ꯋꯥꯊꯣꯛ ꯑꯣꯏꯕ ꯄꯥꯝꯗ꯭ꯔꯒꯗꯤ ꯑꯩꯈꯣꯏ ꯃꯐꯝ ꯑꯁꯤꯗ ꯐꯖꯅ ꯊꯥꯗꯣꯛꯑꯝꯃꯨ." ꯑꯕꯨꯊꯤꯅ, "ꯀꯔꯤ ꯍꯥꯏꯕ? ꯅꯤꯡꯊꯧꯅ ꯅꯈꯣꯏꯕꯨ ꯍꯣꯔꯦꯟ ꯍꯥꯠꯄꯗ ꯀꯅꯥꯅ ꯀꯔꯤ ꯍꯥꯏꯕ ꯉꯝꯗꯣꯏꯕ?" ꯅꯨꯄꯥ ꯑꯃꯅ, "ꯅꯈꯣꯏ ꯑꯩꯈꯣꯏꯁꯦ ꯀꯅꯥꯅꯣ ꯍꯥꯏꯕ ꯈꯪꯗ꯭ꯔ ꯃꯥꯜꯂꯦ꯫ ꯑꯩꯈꯣꯏꯗ ꯅꯤꯡꯊꯧꯅ ꯈꯨꯠ ꯑꯃꯨꯛꯇꯪ ꯍꯦꯛ ꯊꯥꯔꯛꯄꯗ ꯂꯩꯕꯥꯛꯁꯦ ꯏꯀꯨꯏ ꯀꯨꯏꯗꯅ ꯃꯥꯡ ꯇꯥꯛꯀꯅꯤ." ꯋꯥꯁꯦ ꯍꯦꯛ ꯍꯥꯏꯔꯛꯄ ꯇꯥꯕꯗ ꯃꯈꯣꯏꯅ ꯇꯣꯡꯂꯤꯕ ꯁꯒꯣꯜ ꯗꯣꯂꯥꯏ ꯑꯗꯨ ꯈꯥꯝꯍꯟꯗꯨꯅ ꯑꯕꯨꯊꯤꯅ ꯃꯈꯣꯏ ꯃꯌꯥꯝ ꯑꯗꯨ ꯂꯤꯆꯩꯅ ꯀꯜꯂꯝꯃꯤ꯫ ꯃꯈꯣꯏꯁꯤꯡ ꯑꯗꯨꯅ ꯉꯥꯡꯂꯤꯕ ꯑꯗꯨ ꯃꯍꯥꯛꯅ ꯀꯔꯤꯁꯨ ꯇꯥꯁꯤꯜꯂꯨꯗꯦ꯫ ꯂꯥꯟꯃꯤ ꯑꯃꯅ ꯍꯥꯏꯔꯛꯏ, "ꯑꯩꯈꯣꯏꯅ ꯉꯔꯥꯡ ꯂꯥꯛꯄ ꯂꯝꯕꯤꯗꯨꯗꯤ ꯌꯥꯝꯅ ꯀꯣꯏ꯫ ꯎꯃꯪ ꯑꯁꯤꯗ ꯆꯪꯂꯒꯗꯤ ꯅꯨꯃꯤꯠ ꯇꯥꯗ꯭ꯔꯤꯉꯩ ꯁꯣꯏꯗꯅ ꯀꯣꯅꯨꯡ ꯌꯧꯕ ꯉꯝꯒꯅꯤ꯫ ꯃꯁꯤꯗ ꯑꯣꯏꯅ ꯆꯪꯈ꯭ꯔꯁꯤ." ꯅꯨꯄꯥ ꯑꯗꯨꯅ ꯍꯥꯏꯔꯛꯂꯤꯕ ꯋꯥꯐꯝ ꯑꯗꯨꯗ ꯃꯌꯥꯝꯗꯨ ꯂꯣꯏꯅ ꯌꯥꯅꯔꯦ꯫ ꯃꯈꯣꯏ ꯎꯃꯪ ꯑꯗꯨꯗ ꯐꯥꯎꯗꯨꯅ ꯆꯪꯂꯛꯂꯝꯃꯤ꯫ ꯑꯍꯤꯡꯒꯤ ꯃꯇꯝ ꯑꯣꯏꯕꯒ ꯑꯁꯣꯡꯕ ꯎꯃꯪ ꯑꯣꯏꯕꯒ ꯃꯁꯛ ꯈꯪꯗꯕ ꯁꯥꯒꯤ ꯃꯈꯣꯜ ꯌꯥꯝꯅ ꯇꯥꯏ꯫ ꯃꯈꯣꯏꯅ ꯎꯃꯪ ꯑꯗꯨꯗ ꯂꯦꯞꯇꯅ ꯁꯨꯝ ꯊꯧꯔꯛꯄꯗ ꯅꯨꯄꯤ ꯑꯃ ꯀꯟꯅ ꯆꯦꯜꯂꯛꯄꯗꯨ ꯄꯥꯔꯤꯅ ꯎꯔꯛꯏ꯫ ꯄꯥꯔꯤꯅ, "ꯏꯇꯥꯎ ꯃꯌꯥꯝ, ꯑꯁꯣꯡꯕ ꯎꯃꯪ ꯃꯅꯨꯡꯗ ꯅꯨꯄꯤ ꯑꯃ ꯆꯦꯜꯂꯤꯕꯁꯤ ꯎꯕ꯭ꯔꯥ? ꯃꯍꯥꯛꯁꯦ ꯀꯅꯥꯒꯨꯝꯕ ꯑꯃꯅ ꯇꯥꯟꯅꯔꯛꯄ ꯃꯥꯜꯂꯤ꯫ ꯃꯍꯥꯛꯀꯤ ꯃꯇꯦꯡ ꯑꯃꯨꯛꯇꯪ ꯄꯥꯡꯕꯤꯈꯤꯁꯦ." ꯄꯥꯔꯤꯅ ꯃꯈꯨꯠ ꯊꯤꯜꯂꯤꯕ ꯃꯥꯏꯀꯩꯔꯣꯝꯗ ꯃꯈꯣꯏ ꯂꯣꯏꯅ ꯌꯦꯡꯊꯣꯔꯛꯏ꯫ ꯅꯨꯄꯤ ꯑꯃ ꯃꯅꯤꯡ ꯃꯃꯥꯡ ꯌꯦꯡꯗꯨꯅ ꯀꯟꯅ ꯆꯦꯟꯕꯗꯨ ꯃꯈꯣꯏꯅꯁꯨ ꯂꯣꯏꯅ ꯎꯔꯦ꯫ ꯃꯈꯣꯏꯒꯤ ꯁꯒꯣꯜ ꯑꯗꯨ ꯅꯨꯄꯤꯗꯨꯒꯤ ꯃꯥꯏꯀꯩ ꯇꯝꯅ ꯊꯧꯖꯤꯟꯕꯗ ꯅꯨꯄꯤꯗꯨ ꯃꯈꯥꯗ ꯇꯨꯁꯤꯟꯈ꯭ꯔꯦ꯫ ꯃꯍꯥꯛꯅ ꯇꯨꯁꯤꯟꯈꯤꯕ ꯃꯥꯏꯀꯩ ꯑꯗꯨꯃꯛꯇ ꯂꯝꯑꯣꯛ ꯑꯃ ꯆꯦꯟꯁꯤꯜꯂꯛꯄꯗꯨꯁꯨ ꯎꯔꯦ꯫ ꯂꯝꯑꯣꯛ ꯑꯗꯨꯒꯤ ꯃꯑꯣꯡꯗꯨ ꯅꯨꯄꯤ ꯑꯗꯨꯗ ꯆꯩꯊꯦꯡ ꯄꯤꯕ ꯄꯥꯝꯃꯤ ꯍꯥꯏꯕ ꯄꯥꯔꯤꯅ ꯈꯪꯕꯗꯒꯤ ꯑꯕꯨꯊꯤꯗꯒꯤ ꯃꯍꯥꯛꯅ ꯇꯦꯟ ꯂꯧꯗꯨꯅ ꯇꯦꯟꯖꯩ ꯑꯃ ꯀꯥꯞꯂꯝꯃꯤ꯫ ꯂꯝꯑꯣꯛ ꯑꯗꯨꯅ ꯅꯨꯄꯤ ꯑꯗꯨꯗ ꯆꯣꯡꯁꯤꯜꯂꯛꯄꯒꯤ ꯅꯨꯡꯁꯤꯠꯇ ꯂꯩꯔꯤꯉꯩ ꯄꯥꯔꯤꯅ ꯀꯥꯞꯂꯛꯄ ꯇꯦꯟꯖꯩ ꯑꯗꯨꯅ ꯂꯝꯑꯣꯛ ꯑꯗꯨꯒꯤ ꯃꯈꯣꯡꯗ ꯄꯥꯜꯂꯝꯃꯤ꯫ ꯂꯝꯑꯣꯛꯇꯨ ꯃꯇꯤꯟ ꯑꯣꯔꯣ ꯑꯣꯔꯣ ꯇꯥꯗꯨꯅ ꯃꯈꯥꯗ ꯂꯩꯔꯤꯕ ꯅꯨꯄꯤ ꯑꯗꯨꯗ ꯌꯦꯡꯉꯤ꯫ ꯅꯨꯄꯤꯗꯨꯅ ꯀꯞꯇꯨꯅ, "ꯑꯩ ꯂꯥꯟꯈ꯭ꯔꯦ, ꯑꯩ ꯑꯃꯨꯛ ꯍꯟꯅ ꯇꯧꯖꯔꯔꯣꯏ꯫ ꯅꯪꯕꯨ ꯃꯤ ꯑꯣꯟꯕ ꯄꯥꯝꯕꯗꯒꯤ ꯇꯧꯈꯤꯕꯅꯤ, ꯑꯩꯕꯨ ꯑꯃꯨꯛꯇ ꯉꯥꯛꯄꯤꯌꯨ." ꯂꯝꯑꯣꯛꯇꯨ ꯅꯨꯄꯤꯗꯨꯅ ꯍꯥꯏꯔꯤꯕ ꯑꯗꯨ ꯀꯔꯤꯁꯨ ꯇꯥꯗꯦ꯫ ꯅꯨꯄꯤ ꯑꯗꯨꯗ ꯆꯤꯛꯀꯦ ꯇꯧꯕꯒ ꯅꯤꯡꯊꯧꯒꯤ ꯂꯥꯟꯃꯤꯁꯤꯡ ꯑꯗꯨꯅ
ꯇꯦꯟ ꯃꯁꯤꯡ ꯌꯥꯝꯅ ꯀꯥꯞꯂꯛꯄꯅ ꯃꯍꯥꯛ ꯆꯩꯅꯥ ꯐꯪꯂꯛꯂꯦ꯫ ꯃꯈꯣꯏ ꯃꯌꯥꯝꯅ ꯂꯩꯔꯤꯕ ꯑꯗꯣꯝꯗ ꯑꯃꯨꯛ ꯑꯣꯟꯁꯤꯟꯗꯨꯅ ꯆꯦꯟꯁꯤꯜꯂꯛꯏ꯫ ꯈꯠꯅꯔꯝꯕꯗꯒꯤ ꯐꯥꯔꯛꯄ ꯃꯈꯣꯏ ꯃꯉꯥꯗꯨꯅ ꯇꯣꯡꯕ ꯁꯒꯣꯜ ꯗꯣꯂꯥꯏ ꯑꯗꯨꯗ ꯆꯦꯟꯁꯤꯟꯗꯨꯅ ꯃꯀꯣꯛꯇꯨ ꯌꯩꯁꯤꯜꯂꯤ꯫ ꯂꯝꯑꯣꯛꯀꯤ ꯃꯁꯥꯗꯨ ꯀꯥ ꯍꯦꯟꯅ ꯆꯥꯎꯈꯠꯂꯛꯇꯨꯅ ꯁꯒꯣꯜꯃꯨꯛ ꯆꯥꯎꯈ꯭ꯔꯦ꯫ ꯁꯒꯣꯜꯁꯤꯡ ꯑꯃꯗꯤ ꯃꯤꯁꯤꯡ ꯑꯗꯨꯗ ꯆꯣꯡ ꯆꯣꯡꯗꯨꯅ ꯆꯤꯛꯏ꯫ ꯑꯕꯨꯊꯤꯗꯤ ꯂꯝꯑꯣꯛꯅ ꯇꯧꯔꯤꯕ ꯃꯇꯧ ꯑꯗꯨꯗ ꯁꯒꯣꯜꯗꯒꯤ ꯆꯣꯡꯊꯔꯒ ꯎꯖꯥꯎ ꯑꯃꯒꯤ ꯃꯔꯨꯝꯗ ꯂꯣꯠꯇꯨꯅ ꯂꯩꯈ꯭ꯔꯦ꯫ ꯂꯝꯑꯣꯛꯇꯨꯅ ꯃꯈꯣꯏ ꯃꯌꯥꯝꯗꯨ ꯌꯩꯁꯤꯟꯕꯗ ꯁꯒꯣꯜꯗꯒꯤ ꯂꯣꯏꯅ ꯇꯥꯔꯛꯏ꯫ ꯃꯈꯣꯏ ꯃꯌꯥꯝꯗꯨ ꯃꯈꯥꯗ ꯇꯥꯗꯨꯅ ꯑꯅꯥꯕ ꯆꯩꯅꯥ ꯈꯥꯡꯅꯔꯤ꯫ ꯄꯥꯔꯤꯅ ꯂꯝꯑꯣꯛꯇꯨꯒꯤ ꯃꯃꯤꯠꯇ ꯇꯝꯗꯨꯅ ꯇꯦꯟꯗꯨ ꯑꯔꯣꯏꯕꯤ ꯆꯤꯡꯗꯨꯅ ꯀꯥꯞꯂꯛꯏ꯫ ꯂꯝꯑꯣꯛꯀꯤ ꯃꯃꯤꯠꯇ ꯇꯦꯟꯖꯩ ꯑꯗꯨꯅ ꯊꯤꯟꯕꯗ ꯃꯍꯥꯛ ꯑꯀꯟꯕ ꯃꯈꯣꯜꯗ ꯂꯥꯎ ꯈꯣꯡꯗꯨꯅ ꯃꯥꯏꯀꯩ ꯈꯪꯗꯅ ꯆꯦꯟꯈꯤꯔꯝꯃꯤ꯫ ꯃꯍꯥꯛꯅ ꯆꯦꯟꯅ ꯆꯦꯟꯅ ꯑꯁꯨꯝꯅ ꯃꯤꯔꯣꯜ ꯂꯣꯟꯗꯨꯅ ꯂꯥꯎꯔꯝꯃꯤ, "ꯔꯥꯖꯀꯨꯃꯥꯔꯤ, ꯅꯪꯅ ꯑꯩꯒꯤ ꯄꯨꯟꯁꯤꯗ ꯑꯋꯥꯕ ꯄꯤꯕꯒꯤ ꯑꯩꯅ ꯅꯪꯕꯨ ꯂꯃꯟ ꯈꯨꯝꯕ ꯁꯣꯏꯗꯅ ꯂꯥꯛꯈꯤꯅꯤ." ꯔꯥꯖꯀꯨꯃꯥꯔꯤꯗꯨ ꯌꯥꯝꯅ ꯀꯤꯅ ꯂꯝꯑꯣꯛꯇꯨꯅ ꯆꯦꯟꯈꯤꯕ ꯃꯥꯏꯀꯩ ꯑꯗꯨꯗ ꯌꯦꯡꯂꯝꯃꯤ꯫ ꯃꯅꯥꯛꯇ ꯅꯨꯄꯥ ꯑꯃ ꯆꯦꯟꯁꯤꯜꯂꯛꯄ ꯑꯗꯨꯁꯨ ꯎꯔꯝꯃꯤ꯫ ꯃꯍꯥꯛꯄꯨ ꯍꯧꯒꯠꯂꯛꯎ ꯍꯥꯏꯗꯨꯅ ꯅꯨꯄꯥ ꯑꯗꯨꯅ ꯃꯈꯨꯠ ꯇꯤꯡꯊꯣꯔꯛꯏ꯫ ꯑꯗꯨꯕꯨ ꯅꯨꯄꯤꯗꯨꯗꯤ ꯃꯁꯥꯗꯨ ꯊꯨꯛꯀꯠꯈꯤꯕꯅ ꯀꯞꯂꯤ ꯀꯞꯂꯤ ꯇꯧꯗꯨꯅ ꯃꯈꯥꯗ ꯂꯩ꯫ "ꯑꯩꯒꯤ ꯃꯤꯡ ꯄꯥꯔꯤ, ꯑꯩꯈꯣꯏ ꯀꯣꯅꯨꯡ ꯇꯝꯅ ꯆꯠꯀꯗꯕꯅꯤ꯫ ꯈꯔ ꯊꯨꯅ ꯌꯧꯅꯕ ꯍꯥꯏꯗꯨꯅ ꯑꯁꯣꯡꯕ ꯎꯃꯪ ꯑꯁꯤꯗ ꯐꯥꯎꯔꯒ ꯆꯠꯄꯅꯤ꯫ ꯅꯍꯥꯛꯇꯤ ꯅꯇꯣꯝꯇꯔꯥ? ꯀꯅꯥ ꯀꯅꯥ ꯂꯥꯛꯀꯦ?" "ꯑꯩꯒꯤ ꯃꯤꯡ ꯔꯥꯖꯀꯨꯃꯥꯔꯤ ꯑꯇꯣꯟꯕꯤ ꯀꯧꯖꯩ꯫ ꯍꯧꯖꯤꯛ ꯑꯩꯕꯨ ꯇꯥꯟꯅꯔꯛꯄ ꯂꯝꯑꯣꯛ ꯑꯗꯨꯅ ꯑꯩꯒꯤ ꯏꯄꯨꯔꯣꯏꯕꯅꯤ꯫ ꯃꯐꯝ ꯑꯁꯦ ꯀꯩ ꯂꯝ ꯀꯧꯏ ꯍꯥꯏꯕ ꯑꯩ ꯈꯪꯗꯦ꯫ ꯑꯩꯈꯣꯏꯒꯤ ꯂꯩꯕꯥꯛꯇꯒꯤ ꯀꯌꯥꯝ ꯂꯥꯞꯅ ꯂꯥꯛꯂꯕꯅꯣ ꯍꯥꯏꯕꯁꯨ ꯑꯩ ꯈꯪꯗꯦ." ꯋꯥ ꯉꯥꯡꯅ ꯉꯥꯡꯅ ꯑꯇꯣꯟꯕꯤ ꯀꯞꯂꯛꯏ꯫ ꯄꯥꯔꯤꯅ, "ꯀꯔꯤꯒꯤ ꯀꯞꯂꯤꯕꯅꯣ? ꯀꯞꯀꯅꯨ꯫ ꯃꯇꯧ ꯀꯔꯝꯅ ꯂꯝꯑꯣꯛ ꯑꯗꯨꯕꯨ ꯅꯪꯒꯤ ꯅꯄꯨꯔꯣꯏꯕ ꯑꯣꯏꯔꯤꯕꯅꯣ?" "ꯑꯩꯒꯤ ꯂꯥꯏꯕꯛꯇ ꯇꯝꯂꯝꯂꯕꯅꯤ ꯍꯥꯏꯗꯨꯅ ꯑꯩꯒꯤ ꯏꯄꯥꯅ ꯑꯩꯕꯨ ꯑꯣꯛ ꯑꯁꯤꯒ ꯂꯨꯍꯣꯡꯕꯤꯈꯤꯕꯅꯤ꯫ ꯃꯍꯥꯛꯅ ꯑꯣꯛ ꯁꯨꯝ ꯑꯣꯜꯂꯒ ꯂꯩꯕ ꯑꯁꯤꯗ ꯑꯩꯅ ꯃꯤ ꯑꯣꯟꯕ ꯌꯥꯕ꯭ꯔꯥ ꯌꯦꯡꯒꯦ ꯍꯥꯏꯗꯨꯅ..." ꯋꯥꯍꯩ ꯄꯔꯦꯡ ꯑꯗꯨ ꯃꯄꯨꯡ ꯐꯥꯗ꯭ꯔꯤꯉꯩ ꯇꯨꯡꯗꯒꯤ ꯑꯕꯨꯊꯤꯅ ꯀꯟꯅ ꯂꯥꯎꯔꯛꯏ, "ꯄꯥꯔꯤ, ꯁꯤꯗ ꯑꯝꯇ ꯂꯥꯛꯑꯣ꯫ ꯃꯈꯣꯏ ꯑꯃ ꯑꯅꯤꯗꯤ ꯑꯔꯨꯕ ꯐꯤꯕꯝꯗ ꯂꯩꯔꯦ꯫ ꯁꯣꯔ ꯐꯥꯎꯕ ꯃꯄꯨꯡ ꯐꯥꯅ ꯍꯣꯟꯈꯤꯗ꯭ꯔꯦ." ꯄꯥꯔꯤꯗꯨ ꯇꯤꯡꯊꯣꯛꯂꯤꯕ ꯃꯈꯨꯠ ꯑꯗꯨꯅ ꯅꯨꯄꯤ ꯑꯗꯨꯕꯨ ꯆꯤꯡꯈꯠꯇꯨꯅ ꯄꯨꯟꯅ ꯂꯥꯛꯃꯤꯟꯅꯔꯤ꯫ ꯔꯥꯖꯀꯨꯃꯥꯔꯤ ꯑꯇꯣꯟꯕꯤ ꯑꯗꯨꯁꯨ ꯄꯥꯔꯤꯒꯤ ꯃꯁꯛ ꯃꯇꯧ ꯑꯗꯨꯗ ꯑꯍꯦꯟꯕ ꯋꯥꯈꯜ ꯈꯜꯂꯛꯏ꯫ ꯑꯗꯨꯕꯨ ꯃꯌꯥꯝꯅ ꯁꯔꯨ ꯁꯔꯥꯡ ꯇꯦꯛꯇꯨꯅ ꯅꯥꯍꯦꯕꯗꯨ ꯎꯔꯒ ꯈꯜꯂꯤꯕ ꯋꯥꯈꯜ ꯑꯗꯨ ꯃꯇꯥꯡ ꯆꯥꯗꯦ ꯍꯥꯏꯗꯨꯅ ꯅꯥꯊꯩꯈ꯭ꯔꯦ꯫ ꯉꯥꯏꯍꯥꯛꯇꯪ ꯂꯩꯔꯒ ꯀꯥ ꯍꯦꯟꯅ ꯁꯣꯛꯄ ꯃꯈꯣꯏ ꯈꯔ ꯗꯣꯂꯥꯏꯗ ꯍꯥꯞꯂꯒ ꯑꯇꯩꯅ ꯁꯒꯣꯜ ꯊꯧꯔꯒ ꯆꯠꯂꯁꯤ ꯍꯥꯏꯅꯔꯦ꯫ "ꯔꯥꯖꯀꯨꯃꯥꯔꯤ, ꯅꯤꯡꯊꯧꯒꯤ ꯌꯥꯊꯪꯅ ꯃꯈꯣꯏꯅ ꯑꯩꯕꯨ ꯐꯥꯔꯒ ꯄꯨꯔꯛꯄꯅꯤ꯫ ꯑꯩꯈꯣꯏꯅ ꯅꯪꯕꯨ ꯃꯇꯧ ꯀꯔꯝꯅ ꯀꯣꯅꯨꯡꯗ ꯄꯨꯒꯅꯤ? ꯁꯣꯡꯂꯕ ꯎꯃꯪ ꯑꯁꯤꯗ ꯑꯩꯕꯨ ꯏꯇꯣꯝꯇ ꯃꯇꯧ ꯀꯔꯝꯅ ꯂꯩꯍꯧꯒꯅꯤ? ꯌꯥꯔꯒꯗꯤ ꯑꯩꯕꯨꯁꯨ ꯅꯈꯣꯏꯒꯤ ꯃꯇꯨꯡ ꯏꯟꯖꯔꯛꯀꯦ." ꯑꯇꯣꯟꯕꯤꯒꯤ ꯀꯥ ꯍꯦꯟꯅ ꯃꯁꯛ ꯐꯖꯕꯗꯨ ꯎꯕꯗ ꯀꯣꯅꯨꯡ ꯌꯧꯔꯒ ꯅꯤꯡꯊꯧ ꯅꯣꯡꯌꯥꯏꯅ ꯃꯍꯥꯛꯀꯤ ꯅꯨꯄꯤ ꯑꯣꯏꯍꯟꯒꯦ ꯍꯥꯏꯔꯛꯀꯅꯤ ꯍꯥꯏꯕ ꯄꯥꯔꯤꯅ ꯈꯪꯏ꯫ ꯃꯍꯥꯛꯅ ꯏꯅꯤꯡꯊꯧꯕꯨ ꯊꯃꯣꯏ ꯁꯦꯡꯅ ꯅꯨꯡꯁꯤꯕꯤꯔꯕꯗꯤ ꯐꯩ꯫ ꯅꯨꯡꯁꯤꯗꯕ ꯄꯥꯝꯗꯕ ꯊꯣꯛꯂꯕꯗꯤ, ꯅꯤꯡꯊꯧꯅ ꯅꯝꯐꯨꯗ ꯂꯨꯍꯣꯡꯒꯅꯤ ꯍꯥꯏꯔꯛꯂꯕꯗꯤ ꯀꯅꯥ ꯑꯃꯠꯇꯅ ꯅꯤꯡꯊꯧꯒꯤ ꯃꯥꯌꯣꯛꯇ ꯂꯦꯞꯄ ꯉꯝꯂꯣꯏ꯫ ꯑꯗꯨꯅ ꯑꯩꯅ ꯃꯍꯥꯛꯄꯨ ꯀꯣꯅꯨꯡꯗ ꯄꯨꯕ ꯄꯥꯝꯗꯦ." ꯄꯥꯔꯤꯗꯨ ꯋꯥꯈꯜ ꯃꯨꯟꯅ ꯈꯜꯂꯤ꯫ ꯑꯕꯨꯊꯤꯅ, "ꯍꯦꯔꯥ, ꯅꯨꯄꯤ ꯑꯁꯤ ꯀꯣꯅꯨꯡꯗ ꯄꯨꯕꯗ ꯀꯅꯥꯅ ꯀꯩ ꯍꯥꯏꯔꯛꯇꯣꯏꯅꯣ? ꯑꯩꯒꯤ ꯅꯨꯄꯤꯅꯤ ꯍꯥꯏꯔꯒ ꯂꯣꯏꯔꯦ." ꯄꯥꯔꯤ ꯁꯥꯎꯅ ꯑꯕꯨꯊꯤꯒꯤ ꯈꯧꯔꯤ ꯃꯌꯥꯗ ꯄꯥꯏꯗꯨꯅ, "ꯅꯪ ꯅꯨꯄꯤꯁꯤ ꯀꯅꯥꯅꯣ ꯈꯪꯕ꯭ꯔꯥ? ꯃꯍꯥꯛ ꯐꯔꯕꯁꯨ ꯐꯠꯇ꯭ꯔꯕꯁꯨ ꯂꯩꯕꯥꯛ ꯑꯃꯒꯤ ꯔꯥꯖꯀꯨꯃꯥꯔꯤꯅꯤ꯫ ꯃꯁꯥꯅ ꯑꯁꯨꯛ ꯐꯖꯅ ꯍꯥꯏꯖꯔꯤ꯫ ꯁꯦꯠꯂꯤꯕ ꯐꯤꯖꯦꯠ ꯂꯩꯇꯦꯡ ꯑꯁꯤ ꯌꯦꯡꯕꯗ ꯅꯪ ꯈꯪꯕ ꯉꯝꯗꯕ꯭ꯔꯥ? ꯅꯪ ꯉꯁꯤꯈꯛ ꯊꯦꯡꯅꯕ ꯅꯨꯄꯤ ꯑꯁꯤꯒꯤꯗꯃꯛ ꯑꯩꯒꯤ ꯈꯧꯔꯤꯗꯒ ꯄꯥꯏꯗꯅ ꯇꯧꯔꯗꯅ ꯅꯪ ꯃꯍꯥꯛꯁꯦ ꯍꯤꯡꯆꯥꯕꯤ ꯑꯣꯏꯔꯝꯃꯗꯤ ꯀꯝꯗꯧꯅꯤ?" ꯑꯁꯤ ꯍꯥꯏꯔꯒ ꯑꯇꯣꯟꯕꯤꯗ ꯁꯥꯎꯅ ꯌꯦꯡꯉꯤ꯫ "ꯍꯤꯡꯆꯥꯕꯤ ꯑꯣꯏꯒꯦꯔꯥ ꯃꯤ ꯑꯣꯏꯒꯦꯔꯥ, ꯅꯈꯣꯏ ꯃꯌꯥꯝꯒꯤ ꯊꯋꯥꯏ ꯑꯩꯅ ꯈꯟꯕꯤꯕꯅꯤ꯫ ꯑꯗꯨꯗꯤ ꯑꯩꯅ ꯍꯥꯏꯕ ꯌꯥꯐꯝ ꯊꯣꯛꯇꯕ꯭ꯔꯥ?" ꯑꯕꯨꯊꯤꯅ, "ꯅꯪꯅ ꯑꯩꯒꯤ ꯇꯦꯟ ꯄꯥꯏꯈ꯭ꯔꯒ ꯑꯩꯅ ꯈꯨꯠꯇ ꯈꯨꯠꯂꯥꯏ ꯑꯃꯠꯇ ꯌꯥꯎꯗꯅ ꯑꯆꯧꯕ ꯁꯥ ꯑꯗꯨꯒ ꯃꯇꯧ ꯀꯔꯝꯅ ꯐꯨꯅꯒꯅꯤ?" ꯑꯇꯣꯞꯄ ꯑꯃꯅ ꯍꯥꯏꯔꯛꯏ, "ꯌꯥꯔꯦ ꯌꯥꯔꯦ, ꯅꯈꯣꯏ ꯑꯅꯤꯒꯤ ꯈꯠꯅꯕꯗꯣ ꯑꯃꯨꯛꯇ ꯂꯦꯞꯈꯣ꯫ ꯄꯥꯔꯤ, ꯅꯪꯅ ꯒ꯭ꯌꯥꯟ ꯂꯧꯁꯤꯡ ꯈꯔ ꯂꯩꯕ ꯍꯦꯜꯂꯤ ꯑꯩꯈꯣꯏ ꯃꯌꯥꯝꯗꯒꯤ꯫ ꯑꯗꯨꯅ ꯀꯔꯤ ꯇꯧꯔꯒ ꯐꯒꯅꯤ ꯍꯥꯏꯌꯣ?" "ꯑꯩꯅ ꯁꯨꯝ ꯈꯟꯕꯗ ꯑꯩꯈꯣꯏꯅ ꯎꯃꯪ ꯑꯁꯤꯗ ꯆꯪꯂꯛꯄꯁꯦ ꯄꯪꯀꯨꯏꯁꯨ ꯀꯨꯏꯗ꯭ꯔꯤ꯫ ꯂꯝꯕꯤꯁꯦ ꯀꯅꯥ ꯑꯃꯠꯇꯅ ꯆꯠꯅꯗꯕ ꯂꯝꯕꯤꯅꯤ꯫ ꯑꯇꯣꯞꯄ ꯁꯥꯊꯤꯕ ꯀꯔꯝꯕ ꯁꯥ ꯑꯃꯨꯛ ꯊꯦꯡꯅꯒꯅꯤ ꯍꯥꯏꯕ ꯉꯝꯗꯦ꯫ ꯑꯗꯨꯅ ꯑꯃꯨꯛ ꯍꯟꯗꯨꯅ ꯃꯌꯥꯝꯅ ꯆꯠꯅꯕ ꯂꯝꯕꯤꯗ ꯑꯣꯏꯅ ꯆꯠꯂꯁꯦ꯫ ꯅꯨꯄꯤ ꯑꯁꯤꯅ ꯀꯝꯗꯧꯕ? ꯅꯨꯄꯤ ꯑꯁꯦ
ꯑꯩꯒꯤ ꯌꯨꯝꯗ ꯑꯩꯒꯤ ꯏꯆꯟꯅꯨꯄꯤꯒ ꯃꯇꯝ ꯈꯔ ꯂꯩꯖꯔꯁꯅꯤ ꯎꯃꯪ ꯑꯁꯤꯗꯒꯤ ꯊꯣꯛꯂꯒ ꯂꯝꯕꯤ ꯑꯍꯨꯝ ꯐꯥꯡꯕ ꯑꯗꯨꯋꯥꯏꯗ ꯃꯍꯥꯛꯄꯨ ꯊꯅꯝꯂꯁꯤ ꯃꯐꯝ ꯑꯗꯨꯗꯒꯤ ꯑꯩꯒꯤ ꯌꯨꯝꯗꯨꯁꯨ ꯌꯥꯝꯅ ꯂꯥꯞꯇ꯭ꯔꯤ ꯄꯥꯔꯤꯅ ꯍꯥꯏꯔꯤꯕ ꯋꯥꯐꯝ ꯑꯗꯨꯗ ꯃꯌꯥꯝꯗꯨꯁꯨ ꯌꯥꯅꯔꯦ ꯃꯍꯥꯛꯅ ꯉꯥꯡꯊꯣꯔꯛꯄ ꯋꯥꯍꯩ ꯈꯨꯗꯤꯡꯗ ꯅꯨꯄꯥ ꯊꯣꯛꯄ ꯃꯥꯟꯕ ꯃꯇꯧ ꯑꯗꯨꯅ ꯑꯇꯣꯟꯕꯤꯒꯤ ꯄꯨꯛꯅꯤꯡ ꯋꯥꯈꯜꯅ ꯄꯥꯔꯤꯕꯨ ꯅꯨꯡꯁꯤꯕ ꯐꯥꯎꯔꯛꯂꯦ ꯄꯥꯔꯤꯒꯤ ꯃꯌꯨꯝꯗ ꯑꯇꯣꯟꯕꯤꯕꯨ ꯊꯅꯝꯅꯤ ꯍꯥꯏꯅ ꯇꯥꯕꯗ ꯑꯕꯨꯊꯤꯗꯤ ꯌꯥꯝꯅ ꯀꯂꯛꯂꯝꯃꯤ ꯃꯍꯥꯛꯀꯤ ꯑꯄꯤꯛꯄ ꯋꯥꯈꯜ ꯑꯗꯨꯅ ꯄꯥꯔꯤꯅ ꯍꯥꯏꯔꯛꯄ ꯈꯨꯗꯤꯡꯃꯛ ꯑꯃꯠꯇ ꯌꯥꯅꯤꯡꯂꯝꯗꯦ ꯑꯁꯨꯛ ꯐꯖꯈ꯭ꯔꯕꯤ ꯅꯨꯄꯤ ꯑꯁꯤ ꯅꯪꯅꯗꯤ ꯁꯨꯡꯂꯧ ꯂꯧꯍꯜꯂꯣꯏ ꯃꯇꯝ ꯆꯥꯕꯗ ꯅꯤꯡꯊꯧꯗ ꯍꯥꯏꯗꯣꯛꯇꯨꯅ ꯑꯩꯒꯤ ꯏꯅꯥꯛꯇ ꯁꯣꯏꯗꯅ ꯊꯝꯒꯅꯤ ꯄꯥꯔꯤꯅ ꯑꯇꯣꯟꯕꯤꯒ ꯁꯒꯣꯜ ꯑꯃꯠꯇꯗ ꯇꯣꯡꯗꯨꯅ ꯃꯈꯣꯏ ꯑꯇꯩꯒ ꯂꯥꯛꯃꯤꯟꯅꯔꯤ ꯑꯇꯣꯟꯕꯤꯗꯤ ꯃꯇꯝ ꯑꯌꯥꯝꯕꯗ ꯄꯥꯔꯤꯗ ꯌꯦꯡꯗꯨꯅ ꯋꯥꯔꯤ ꯀꯌꯥ ꯁꯥꯟꯅꯕ ꯍꯣꯠꯅꯩ ꯑꯇꯣꯟꯕꯤꯅ ꯌꯥꯝꯅ ꯏꯀꯥꯏꯅ ꯍꯪꯂꯛꯏ ꯁꯣꯝ ꯌꯨꯝ ꯄꯥꯟꯕꯤꯔꯕ꯭ꯔꯥ ꯇꯨꯃꯤꯟꯅ ꯋꯥ ꯉꯥꯡꯗꯅ ꯂꯩꯔꯝꯂꯒ ꯊꯥꯖꯗꯅ ꯋꯥꯍꯪ ꯍꯪꯂꯛꯄ ꯑꯗꯨꯗ ꯑꯇꯣꯟꯕꯤꯗ ꯃꯨꯟꯅ ꯌꯦꯡꯉꯤ ꯄꯥꯔꯤꯗꯨ ꯈꯪꯍꯥꯏ ꯈꯪꯖꯤꯟ ꯈꯨꯝꯂꯛꯏ ꯄꯥꯟꯗ꯭ꯔꯤꯌꯦ ꯀꯩꯗꯧꯔꯒꯦ ꯀꯩꯁꯨꯝ ꯇꯧꯗꯦ ꯑꯩꯅ ꯈꯟꯈꯤꯕ ꯋꯥꯈꯜ ꯑꯃ ꯂꯩꯕ ꯑꯗꯨꯗ ꯁꯨꯝ ꯍꯪꯂꯛꯄꯅꯤ ꯀꯔꯝꯕ ꯋꯥꯈꯜ ꯑꯇꯣꯟꯕꯤ ꯌꯥꯝꯅ ꯏꯀꯥꯏꯅ ꯄꯥꯔꯤꯗ ꯌꯦꯡꯗꯨꯅ ꯂꯩ ꯍꯥꯏꯌꯨ ꯀꯩꯗꯧꯔꯒꯦ ꯑꯩꯉꯣꯟꯗ ꯑꯃꯨꯛ ꯃꯨꯟꯅ ꯌꯦꯡꯂꯒ ꯂꯩꯔꯗꯤ ꯑꯩꯒꯤ ꯈꯨꯗꯥꯡ ꯑꯁꯤꯗ ꯏꯁꯥꯅ ꯌꯥꯅ ꯑꯍꯥꯟꯕ ꯄꯥꯏꯕ ꯅꯨꯄꯥꯗꯣ ꯑꯩꯒꯤ ꯏꯄꯨꯔꯣꯏꯕ ꯑꯣꯏꯒꯦ ꯍꯥꯏꯅ ꯈꯟꯈꯤ ꯉꯁꯤ ꯅꯪꯅ ꯑꯩꯒꯤ ꯈꯨꯗꯥꯡꯗ ꯄꯥꯏꯔꯛꯄꯗꯨꯗ ꯑꯩꯅ ꯈꯟꯈꯤꯕ ꯋꯥꯈꯜꯗꯣ ꯑꯃꯨꯛ ꯅꯧꯍꯧꯅꯅ ꯅꯤꯡꯁꯤꯡꯂꯛꯏ ꯄꯥꯔꯤꯅ ꯔꯥꯖꯀꯨꯃꯥꯔꯤ ꯀꯔꯤꯅꯣ ꯅꯪꯅ ꯉꯥꯡꯂꯤꯕꯗꯣ ꯅꯍꯥꯛ ꯅꯄꯨꯔꯣꯏꯕ ꯂꯩꯔꯕ ꯅꯨꯄꯤꯅꯤ ꯅꯄꯨꯔꯣꯏꯕ ꯑꯃ ꯂꯩꯅ ꯄꯥꯞ ꯄꯨꯒꯗꯕ ꯋꯥꯈꯜ ꯈꯜꯂꯤꯕ ꯀꯔꯤꯒꯤꯅꯣ ꯁꯣꯝꯅ ꯈꯜꯂꯤꯕ ꯋꯥꯈꯜꯗꯣ ꯑꯣꯟꯅꯔꯦ ꯂꯃꯣꯛ ꯑꯗꯨꯒ ꯑꯩꯒ ꯃꯃꯤꯡ ꯈꯛꯇꯒꯤ ꯂꯨꯍꯣꯡꯕꯅꯤ ꯑꯩ ꯏꯁꯥꯅ ꯌꯥꯅ ꯂꯨꯍꯣꯡꯕ ꯅꯠꯇꯦ ꯑꯩꯒꯤ ꯏꯄꯥꯅ ꯍꯥꯏꯃꯟꯕꯗꯒꯤ ꯌꯥꯈꯤꯕꯅꯤ ꯑꯗꯨꯗꯤ ꯍꯧꯖꯤꯛꯅ ꯅꯪꯒꯤ ꯏꯄꯥꯒꯤ ꯃꯥꯌꯣꯛꯇ ꯂꯦꯞꯄ ꯄꯥꯝꯂꯤꯕ ꯑꯁꯤꯅ ꯀꯔꯤꯒꯤꯅꯣ ꯂꯥꯏꯕꯛꯅ ꯇꯝꯈ꯭ꯔꯕꯗ ꯀꯅꯥꯅꯁꯨ ꯀꯛꯄ ꯉꯝꯕ ꯅꯠꯇꯦ ꯑꯗꯨꯕꯨ ꯊꯦꯡꯅꯗ꯭ꯔꯤꯕ ꯅꯈꯣꯏꯅꯗꯤ ꯈꯪꯂꯣꯏ ꯁꯥ ꯃꯈꯣꯏꯒꯤ ꯃꯔꯛꯇ ꯃꯤꯑꯣꯏꯕ ꯑꯩꯅ ꯂꯩꯗꯨꯅ ꯀꯔꯤ ꯅꯨꯡꯉꯥꯏꯕ ꯐꯪꯒꯅꯤ ꯑꯩꯅ ꯅꯥꯔꯛꯂꯕ ꯃꯇꯝꯗ ꯀꯅꯥꯅ ꯌꯦꯡꯕꯤꯒꯅꯤ ꯅꯪꯅ ꯑꯗꯨꯝꯅ ꯍꯥꯏꯕ ꯉꯝꯂꯤꯕꯗꯣ ꯅꯨꯡꯁꯤꯕ ꯃꯁꯛ ꯈꯪꯗ꯭ꯔꯤꯕꯒꯤꯅꯤ ꯑꯩ ꯅꯨꯡꯁꯤꯕ ꯃꯁꯛ ꯈꯪꯗꯕ ꯃꯤ ꯅꯠꯇꯦ ꯅꯨꯡꯁꯤꯕ ꯑꯃꯒꯤꯗꯃꯛ ꯇꯧꯕ ꯉꯝꯗꯕ ꯑꯃꯠꯇ ꯂꯩꯇꯦ ꯃꯈꯣꯏ ꯑꯅꯤꯁꯨ ꯋꯥꯔꯤ ꯁꯥꯟꯅꯅ ꯂꯝꯕꯤ ꯑꯍꯨꯝ ꯐꯥꯡꯕ ꯃꯐꯝ ꯑꯗꯨ ꯌꯧꯔꯛꯂꯦ ꯄꯥꯔꯤꯅ ꯍꯥꯟꯅ ꯁꯒꯣꯜꯗꯒꯤ ꯀꯨꯝꯗꯨꯅ ꯑꯇꯣꯟꯕꯤꯕꯨ ꯃꯈꯥꯗ ꯊꯥꯡꯊꯩ ꯄꯥꯔꯤꯅ ꯑꯇꯣꯟꯕꯤꯗ ꯌꯦꯡꯂꯒ ꯁꯣꯝꯒꯤ ꯂꯝꯕꯤꯁꯤꯗ ꯁꯨꯝ ꯆꯠꯂꯣ ꯑꯗꯨꯒ ꯈꯨꯜ ꯑꯃ ꯊꯦꯡꯅꯒꯅꯤ ꯄꯥꯔꯤꯒꯤ ꯌꯨꯝ ꯍꯪꯉꯨ ꯑꯗꯨꯗ ꯃꯈꯣꯏꯅ ꯈꯪꯗ꯭ꯔꯕꯗꯤ ꯑꯩꯒꯤ ꯏꯆꯟꯅꯨꯄꯤꯒꯤ ꯃꯤꯡ ꯑꯃꯨꯛ ꯍꯪꯉꯨ ꯃꯍꯥꯛꯀꯤ ꯃꯃꯤꯡ ꯆꯅꯨ ꯀꯧꯕꯅꯤ ꯑꯇꯣꯟꯕꯤꯗꯨ ꯂꯝꯕꯤꯗ ꯊꯅꯝꯗꯨꯅ ꯃꯈꯣꯏ ꯆꯠꯅꯅꯕ ꯁꯦꯝ ꯁꯥꯈ꯭ꯔꯦ ꯀꯔꯤꯒꯨꯝꯕ ꯑꯃꯠꯇꯒ ꯍꯪꯖꯍꯧꯒꯦ ꯁꯣꯝꯗꯤ ꯅꯨꯃꯤꯠ ꯀꯌꯥꯅꯤ ꯂꯩꯔꯒ ꯌꯨꯝꯗ ꯑꯃꯨꯛ ꯍꯜꯂꯛꯀꯅꯤ ꯍꯥꯏꯕ ꯉꯝꯗꯦ ꯅꯤꯡꯊꯧꯅ ꯆꯠꯄꯒꯤ ꯑꯌꯥꯕ ꯍꯦꯛ ꯄꯤꯕꯒ ꯑꯩ ꯁꯣꯏꯗꯅ ꯂꯥꯛꯈꯤ ꯑꯩꯒꯤ ꯏꯆꯟꯅꯨꯄꯤꯒ ꯌꯨꯝꯗ ꯄꯨꯟꯅ ꯂꯩꯃꯤꯟꯅꯔꯝꯃꯣ ꯑꯁꯤ ꯍꯥꯏꯔꯝꯂꯒ ꯃꯈꯣꯏ ꯀꯣꯅꯨꯡ ꯇꯝꯅ ꯁꯒꯣꯜ ꯌꯥꯡꯅ ꯊꯧꯗꯨꯅ ꯆꯠꯈ꯭ꯔꯦ ꯁꯣꯝꯗ ꯊꯄꯥꯒꯤ ꯃꯄꯥ ꯀꯣꯏꯄꯥ ꯃꯆꯥꯒꯤ ꯑꯁꯨꯛꯄ ꯑꯗꯨ ꯎꯔꯒ ꯌꯥꯝꯅ ꯁꯥꯎꯔꯝꯃꯤ ꯄꯥꯔꯤꯒꯤ ꯏꯃꯨꯡꯗ ꯂꯩꯍꯧꯕ ꯃꯤ ꯈꯔ ꯑꯗꯨ ꯅꯤꯡꯊꯧꯒꯤ ꯂꯥꯟꯃꯤꯅ ꯐꯥꯗꯨꯅ ꯄꯨꯈ꯭ꯔꯦ ꯍꯥꯏꯕꯒꯤ ꯄꯥꯎꯁꯨ ꯇꯥꯔꯝꯃꯤ ꯊꯄꯥꯅ ꯏꯄꯥ ꯑꯩ ꯍꯧꯖꯤꯛꯃꯛ ꯅꯤꯡꯊꯧꯒꯤ ꯃꯅꯥꯛꯇ ꯆꯠꯇꯨꯅ ꯃꯈꯣꯏꯁꯤꯡ ꯑꯗꯣ ꯂꯧꯊꯣꯛꯂꯨꯈꯤꯒꯦ ꯃꯍꯥꯛꯅ ꯑꯩꯈꯣꯏꯒꯤ ꯁꯪꯒꯁꯦ ꯈꯪꯗꯗꯨꯅ ꯇꯧꯔꯤꯕꯅꯤ ꯉꯥꯏꯈꯣ ꯑꯃꯨꯛꯇ ꯄꯣꯊꯥꯈꯣꯁꯦ ꯑꯁꯣꯛꯄꯅ ꯁꯥꯁꯦ ꯍꯥꯟꯅ ꯑꯃꯨꯛꯇ ꯐꯍꯟꯈꯤꯁꯦ ꯑꯗꯨꯒ ꯀꯔꯤ ꯇꯧꯕ ꯌꯥꯏ ꯍꯥꯏꯕꯗꯣ ꯏꯄꯥ ꯏꯆꯥ ꯄꯨꯟꯅ ꯇꯥꯟꯅꯁꯦ ꯊꯄꯥ ꯁꯥꯎꯅ ꯃꯁꯤ ꯄꯨꯝꯅꯃꯛ ꯋꯥꯈꯜ ꯑꯅꯤ ꯂꯣꯡꯕ ꯅꯨꯄꯤ ꯑꯗꯨꯅ ꯊꯣꯛꯍꯟꯕ ꯉꯥꯛꯇꯅꯤ ꯑꯩ ꯃꯍꯥꯛꯀꯤꯗꯃꯛ ꯃꯇꯦꯡ ꯄꯥꯡꯈꯤꯕ ꯄꯨꯝꯅꯃꯛ ꯑꯔꯦꯝꯕꯗ ꯇꯥꯍꯟꯕ ꯃꯍꯥꯛ ꯍꯥꯟꯅ ꯍꯥꯠꯀꯅꯤ ꯃꯊꯪꯗ ꯅꯨꯄꯥꯗꯣ ꯑꯃꯨꯛ ꯁꯣꯏꯗꯅ ꯍꯥꯠꯀꯅꯤ ꯊꯄꯥ ꯉꯁꯤꯒꯤꯗꯤ ꯅꯪ ꯐꯖꯅ ꯑꯃꯨꯛꯇ ꯄꯣꯊꯥꯈꯣ ꯑꯩ ꯃꯤ ꯈꯔ ꯊꯥꯗꯨꯅ ꯅꯪꯒꯤ ꯅꯇꯥꯎ ꯚꯥꯁꯀꯔꯗ ꯄꯥꯎ ꯑꯁꯦ ꯑꯃꯨꯛꯇ ꯌꯧꯍꯟꯈꯤꯒꯦ ꯏꯆꯥꯅ ꯄꯥꯝꯕ ꯈꯨꯗꯤꯡꯃꯛ ꯏꯄꯥꯅ ꯂꯣꯏꯅ ꯅꯤꯡꯕ ꯊꯨꯡꯍꯟꯒꯅꯤ ꯑꯁꯤ ꯍꯥꯏꯔꯝꯂꯒ ꯀꯣꯏꯄꯥ ꯌꯥꯝꯅ ꯁꯥꯎꯅ ꯃꯄꯥꯟꯗ ꯊꯣꯛꯈꯤ ꯃꯇꯧ ꯀꯔꯝꯅ ꯊꯄꯥ ꯑꯃꯗꯤ ꯚꯥꯁꯀꯔ ꯃꯔꯨꯞ ꯑꯣꯏꯈꯤ ꯍꯥꯏꯕꯁꯨ ꯃꯇꯥꯡ ꯆꯥꯕꯗ ꯃꯌꯥꯝꯗ ꯈꯪꯍꯟꯖꯔꯛꯀꯅꯤ ꯀꯣꯏꯄꯥꯅ ꯃꯤ ꯈꯔ ꯑꯃꯨꯛ ꯄꯨꯗꯨꯅ ꯉꯥꯟꯊꯣꯏꯒꯤ ꯃꯌꯨꯝꯗ ꯂꯥꯛꯏ ꯀꯣꯏꯄꯥꯅ ꯃꯥꯡ ꯊꯥꯗꯨꯅ ꯃꯈꯣꯏ ꯃꯌꯥꯝꯅ ꯂꯥꯎ ꯈꯣꯡꯗꯨꯅ ꯁꯣꯔꯣꯛꯇꯒꯤ ꯆꯪꯂꯛꯄꯗꯨ ꯉꯥꯟꯊꯣꯏꯅ ꯊꯣꯡꯅꯥꯎꯗꯒꯤ ꯎꯔꯝꯃꯤ ꯄꯥꯔꯤꯒꯤ ꯏꯃꯨꯡꯗ ꯈꯠꯅꯈꯤꯕ ꯑꯗꯨ ꯉꯥꯟꯊꯣꯏꯅ ꯄꯥꯎ ꯍꯟꯅ ꯐꯪꯈ꯭ꯔꯕꯅꯤ
Maram aduna lakliba makhoi sing ado mahakpu phaba laklabai khanduna maningthong phauraga chenki. Koipa changnakpa ubada nganthoigi mapado yamna kirami. Ibai, amuk lakdabadi kaidawba yaure. Thapati ba phangbitriba hosik phaba. Aigi icha kaisu chatte. Yumda gyan tana hiblaga lehawi. Nachanapido kokthoro. Aigi icha makni khalaga khutpena waraklamge. Aigi ichagi kari mara leibana warakadoribano. Warake hairabasu Ibai khaktamak laklaga warakpiyo. Mi mayam ama hublaga laklibasidi aikhoigi kana leite haiduna gyan biribra. Aine yam phajana haibasida yadrabanina khara totpa tare do. Maningda haifet onthoklaga phuba horo haina makhunna ingit ama piki. Makhoi ahum mari changsinduna nganthoigi mapadu tamthina phurami. Nganthoigi mamasu khanabagi makhol tabada mapanda chenthorei. Mahaki mapuroibabu mayam changduna phubadu ubada laikagi mi tananaba khoilau laurami. Adubu lakliba miyoi sing adu masak khangbana kana amatana makhoigi mateng panglamde. Koipagi makhong sokna khurumduna nganthoigi mama kablai. Tada, ai purebase siba tare. Mayamna phuribase amuktadi lephanbiu. Tadana haibado aikhoi loina yasake. Koipado nupi adugi mamitagi mapuroiba nungsibagi tarakpa pirang adu ubaga mahaksa nungairaktre. Yare lepo. Puramba sing adu leplaba matungda nupido mapuroibagi manakta chensinduna kolaga kapi. Aina hanna kayara khana haikiba natra. Ahenba pamunu haiduna. Hojikti awa chaiteng phangdabanina mangja horibase aikhoi khaktane. Icha ama khak yaujaba asina aikhoi ba nungaina thambagi mahutta nganna sinaba thorangbaga chap manare. Nachana su warakpa ngamloidaba. Nupi orabaso nupa orabaso hatokho. Akhoina noida mating adu yamna pangliba aduda kari pendaba leibagi ahenba mu pamlibano. Nganthoigi mamasu hainingba chainingba kaya leirasu kariso haidre. Makhoina hairibadu chummi haina hairai. Tada aikhoina lanba ngaktani. Handaki matang sidadi aikhoibu mukta ngakbiyo. Matungda siguma thodokse amuk hana thokaleroi. Koipada kaisu hairamdana chatki. Mayamdusu mahaki matung loina inaki. Ngasaidagi mamana kappa lauba khanabagi makhol taduna nganthoidu warakta lumduna lairambani. Makhoi mayamdu chatkre khangbadagi imungda changlai. Sumangdagi mamana mapabu sauduna mangolda kakhalakpa adu mahangna urami. Nganthoi mapagi mamaida phurambagi thokleba I mayam adu ubaga chensilai. Pabong, kaidorage? Nang napana sumna sokpasi uraga pelaba natro. Nang aikhoida ima baba haina amukhana kaurakano. Nang su aikhoina ichani haiduna khandrabani. Ima adumna haigano. Ai ima ipana yadaba thabak amukhana tauraroye. Hanaki simatangdi nachawong akbiyo ima. Mama do nganthoida pendana yengduna aina kayara khana haikiba natra. Isaga chanadana sanga leiba maral mathum leiba yamna pamgonu haiduna. Matam maduda napana chana aibu angaubi tahankibane. Madugi mahini hojik aikhoina phanglibase. Pariduna nangonda kayang warurangani. Mahakna mayumda hek halakpaga nangbu nushibana nangbu thirakli. Aduga pukje leptabi nangna maram oiraga migi angangdo phubikredana. Hojikti atiyada sitkitkiba tinnado namaida taraklabani. Asumna mamaga mapaga loinana nganthoidu kapminari. Atonbidu thengnaba mi khudingi parigi amasung chanugi ming hanghangduna lakpana aroibada parigi mayumdu phanglami.